ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ M ꯁꯄꯣꯟꯅ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯛ ꯅꯣꯟꯅ ꯈꯨꯔꯨꯝꯖꯔꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯑꯩꯒꯤ ꯆꯦꯅꯦꯜꯁꯤꯕꯨ ꯅꯨꯡꯁꯤꯕꯤꯗꯨꯅ ꯌꯦꯡꯕꯤꯔꯤꯕ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ ꯒꯣꯕꯤꯟ M ꯁꯄꯣꯟꯒꯤ ꯃꯥꯏꯀꯩꯗꯒꯤ ꯑꯗꯨꯛꯀꯤ ꯃꯇꯤꯛ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯑꯗꯣ ꯉꯁꯤꯗꯤ ꯃꯌꯥꯝꯒꯤꯗꯃꯛꯇ ꯑꯅꯧꯕ ꯚꯤꯗꯤꯑꯣ ꯑꯃ ꯑꯩ ꯉꯥꯏꯍꯥꯛꯀꯤ ꯁꯨꯝ ꯅꯝꯕ ꯚꯤꯗꯤꯑꯣ ꯁ꯭ꯇꯥꯏꯜ ꯑꯃꯇ ꯅꯝꯖꯒꯦꯅ ꯏꯆꯤꯟ ꯏꯅꯥꯎ ꯃꯌꯥꯝ ꯄꯨꯝꯅꯃꯛ ꯑꯩ ꯅꯝꯖꯔꯛꯄꯅꯤ꯫ ꯑꯗꯨ ꯕꯖꯥꯔꯗ ꯅꯝꯕꯁꯨ ꯀꯩꯅꯣ ꯍꯥꯏꯕ, ꯃꯌꯥꯝꯅ ꯅꯝꯍꯟꯅꯤꯡꯕ ꯅꯝꯍꯟꯅꯤꯡꯗꯕ ꯃꯌꯥꯝ ꯑꯃ ꯂꯩꯌꯦꯕ꯫ ꯑꯗꯨ ꯌꯥꯝ ꯇꯣꯏꯅ ꯅꯝꯕꯁꯦ ꯑꯩ ꯀꯩꯅꯣ ꯇꯧꯗ꯭ꯔꯦ, ꯅꯝꯗꯤ ꯅꯝꯃꯛꯀꯦ, ꯑꯗꯨ ꯑꯗꯨꯝ ꯃꯔꯛ ꯃꯔꯛꯇ ꯑꯗꯨꯝ ꯅꯝꯃꯛꯀꯦ ꯏꯆꯤꯟ ꯏꯅꯥꯎ ꯃꯌꯥꯝ ꯄꯨꯝꯅꯃꯛ꯫ ꯑꯗꯣ ꯉꯁꯤꯒꯤ ꯚꯤꯗꯤꯑꯣꯁꯤꯗꯤ ꯑꯅꯧꯕ ꯁ꯭ꯇꯥꯏꯜ ꯑꯃ ꯍꯥꯏꯇꯥꯔꯦ, ꯑꯉꯥꯡꯉꯩꯒꯤ, ꯑꯩꯈꯣꯏꯒꯤ ꯏꯆꯥꯁꯤꯡ ꯍꯥꯏꯇꯥꯔꯦ, ꯑꯩꯒꯤ ꯏꯆꯥꯁꯤꯡ, ꯑꯗꯨ ꯏꯌꯥꯝꯕꯁꯤꯡꯒꯤ ꯃꯆꯥꯁꯤꯡꯒꯤ ꯇꯧꯀꯥꯟꯗ ꯑꯩꯈꯣꯏꯒꯤ ꯀꯩꯅꯣ ꯍꯥꯏꯇꯥꯔꯦ, ꯁꯝ ꯆꯤꯡꯅꯕꯤ ꯍꯥꯏꯇꯥꯔꯦ, ꯁꯝ ꯆꯤꯡꯅꯕꯤ ꯀꯩꯅꯣ ꯍꯥꯏꯇꯥꯔꯦ, ꯑꯗꯨ ꯄꯣꯠꯇꯨ ꯁꯦꯝꯗꯣꯏꯅꯦꯕ꯫ ꯑꯗꯣ ꯏꯆꯤꯟ ꯏꯅꯥꯎ ꯃꯌꯥꯝ ꯄꯨꯝꯅꯃꯛ, ꯑꯗꯣ ꯑꯩꯈꯣꯏ ꯉꯁꯤ ꯒꯦꯝꯁꯦ ꯁꯨꯃꯥꯏꯅ ꯇꯧꯗꯣꯏꯅꯦꯕꯀꯣ꯫ ꯑꯩꯈꯣꯏꯒꯤ ꯁꯤ ꯏꯆꯥ ꯉꯥꯛꯇꯅꯦꯕ, ꯑꯩꯈꯣꯏ ꯏꯌꯥꯝꯕꯒꯤ ꯏꯆꯥ ꯌꯥꯎꯔꯦ, ꯏꯌꯥꯝꯕꯒꯤ ꯏꯆꯥ ꯉꯥꯛꯇ, ꯑꯩ ꯏꯆꯥꯅꯨꯄꯤꯁꯤ ꯇꯨꯃꯤꯟ ꯂꯩ, ꯁꯤꯅ ꯏꯌꯥꯝꯕꯒꯤ ꯃꯆꯥꯅꯨꯄꯤ, ꯏꯌꯥꯝꯕ ꯃꯆꯥꯅꯨꯄꯥ ꯌꯥꯎꯔꯦ꯫ ꯑꯗꯨ ꯃꯌꯥꯝ ꯁꯨꯃꯥꯏꯅ ꯇꯧꯅꯤ ꯒꯦꯝꯁꯦ꯫ ꯑꯩꯈꯣꯏ ꯉꯁꯤ ꯒꯦꯝꯁꯦ ꯆꯥꯎꯔꯥꯛꯅ ꯍꯥꯏꯖꯔꯕꯗ ꯃꯌꯥꯝ ꯑꯩꯈꯣꯏꯒꯤ ꯁꯝꯖꯤꯡꯕꯤ ꯒꯦꯝ ꯍꯥꯏꯇꯥꯔꯦ, ꯃꯃꯥꯡꯉꯩꯒꯤ ꯑꯩꯈꯣꯏꯅ ꯑꯉꯥꯡ ꯑꯣꯏꯔꯤꯉꯩ ꯃꯇꯝꯗ ꯄꯤꯁꯛ ꯄꯤꯛꯉꯩ ꯃꯣꯏꯒꯤ ꯁꯥꯏꯖ ꯕꯦꯁꯇ ꯂꯩꯔꯤꯕ ꯕꯦꯁꯀꯤ ꯃꯇꯝꯁꯤ ꯑꯣꯏꯕ ꯃꯇꯝꯗ ꯑꯩꯈꯣꯏꯒꯤ ꯁꯝ ꯁꯨꯃꯥꯏꯅ ꯇꯛ ꯆꯤꯡꯉꯀꯥꯟꯗ ꯍꯝꯃꯟꯅꯤꯡ ꯍꯜꯂꯒ ꯀꯅꯥꯅꯣ ꯀꯥꯟꯅ ꯍꯥꯏꯕꯒꯤ ꯁ꯭ꯇꯥꯏꯜ ꯑꯃ ꯉꯥꯎꯔꯦ ꯃꯃꯥꯡꯉꯩꯗꯤ ꯇꯧꯋꯦꯕꯀꯣ꯫ ꯍꯧꯖꯤꯛꯇꯤ ꯑꯉꯥꯡꯉꯩꯁꯦ ꯑꯗꯨꯝꯕ ꯄꯣꯠꯇꯣ ꯀꯥꯎꯊꯣꯛꯑꯝꯅꯤ꯫ ꯑꯗꯨꯕꯨ ꯃꯇꯝꯗꯣ ꯉꯁꯤꯁꯦ ꯑꯩꯅ ꯈꯪꯅꯤꯡ ꯅꯤꯡꯁꯤꯡꯉꯛꯄ, ꯑꯗꯨ ꯋꯥꯈꯜꯁꯦ ꯌꯥꯝꯅ ꯍꯥꯏꯇꯥꯔꯦ, ꯑꯗꯨꯃꯥꯏꯅ ꯅꯤꯡꯁꯤꯡꯉꯀꯥꯟꯗ ꯃꯁꯤ ꯒꯦꯝ ꯅꯨꯡꯉꯥꯏꯒꯗ꯭ꯔꯅ ꯃꯌꯥꯝ ꯑꯩ ꯁꯤꯟꯖꯕꯅꯤ ꯃꯌꯥꯝ꯫ ꯑꯗꯨ ꯒꯦꯝꯗꯣ ꯍꯧꯔꯁꯦ꯫ ꯑꯗꯣ ꯑꯩ ꯃꯣꯏꯗ ꯋꯥꯍꯪ ꯍꯪꯉꯒꯦ꯫ ꯑꯗꯨ ꯄꯣꯠ ꯁꯥꯟꯅꯒꯗꯕ ꯒꯦꯝꯗꯨꯒꯤ ꯁ꯭ꯇꯥꯏꯜꯗꯣ ꯃꯌꯥꯝ ꯑꯉꯥꯡꯈꯩꯗ ꯍꯥꯟꯅ ꯎꯍꯟꯖꯒꯦꯕ꯫ ꯅꯣꯏꯅ ꯇꯧꯗꯣꯏ ꯁ꯭ꯇꯥꯏꯜꯁꯦ ꯑꯉꯥꯡꯁꯤꯡ ꯁꯨꯃꯥꯏꯅ ꯑꯩꯈꯣꯏ ꯃꯌꯥꯝ ꯄꯔꯦꯡ ꯂꯦꯞꯄꯤꯁꯦꯀꯣ꯫ ꯑꯃ ꯂꯦꯞꯄꯣ, ꯁꯨꯃꯥꯏꯅ ꯂꯦꯞꯄꯒ ꯁꯤꯗꯩꯗ ꯀꯛ ꯂꯥꯎ ꯊꯥꯀꯥꯟꯗ ꯑꯃꯅ ꯊꯥꯔꯒ ꯃꯤ ꯃꯁꯛꯇꯣ ꯍꯥꯏꯕ ꯉꯝꯕ ꯃꯤꯗꯨꯅ, ꯑꯆꯨꯝꯕ ꯃꯤꯗꯨꯅ ꯁꯤꯗ ꯑꯆꯥꯄꯣꯠ ꯈꯔ ꯂꯩꯔꯦ, ꯑꯆꯥꯄꯣꯠ ꯎꯍꯟꯖꯔꯛꯀꯦ꯫ ꯑꯆꯥꯄꯣꯠ ꯀꯩꯀꯩ ꯑꯩꯈꯣꯏꯅ ꯈꯔ, ꯑꯩꯅ ꯂꯨꯄꯥ ꯀꯩꯀꯩ ꯌꯥꯝꯅꯗꯤ ꯄꯩꯁꯥ ꯄꯥꯏꯖꯗꯕꯅꯤ ꯏꯆꯥ ꯃꯌꯥꯝ ꯄꯨꯝꯅꯃꯛ꯫ ꯑꯍꯣꯡꯕ ꯑꯆꯥꯄꯣꯠ ꯑꯣꯏꯅꯗꯤ ꯇꯧꯔꯦ, ꯑꯗꯣ ꯂꯨꯄꯥ 5 5, 10 10 ꯄꯤꯕ ꯑꯩꯈꯣꯏꯒꯤ ꯁ꯭ꯋꯥꯏꯗ ꯗꯨꯀꯥꯟꯒꯤ ꯁ꯭ꯋꯥꯏꯗ ꯌꯣꯟꯕ ꯄꯣꯠꯁꯤꯡ ꯑꯣꯏꯅ ꯇꯧꯔꯦ꯫ ꯑꯗꯨ ꯇꯧꯕꯗꯣ ꯏꯆꯤꯟ ꯏꯅꯥꯎ ꯃꯌꯥꯝ ꯄꯨꯝꯅꯃꯛ ꯑꯗꯨ ꯑꯆꯥꯄꯣꯠ ꯄꯤꯗꯣꯏꯅꯤ ꯄ꯭ꯔꯥꯏꯖꯁꯦ꯫ ꯑꯗꯨꯒ ꯆꯨꯝꯗꯕ ꯃꯤꯗꯨꯅ ꯑꯩꯈꯣꯏ ꯏꯁꯩꯅꯤ ꯈꯪꯗꯦ, ꯗꯥꯟꯁꯅꯤ ꯈꯪꯗꯦ ꯇꯧꯗꯣꯏꯅꯦꯕ꯫ ꯑꯗꯨ ꯆꯨꯝꯗꯕ ꯍꯥꯏꯕ ꯂꯥꯟꯕ ꯃꯤꯗꯨꯅ꯫ ꯑꯗꯨꯗꯤ ꯒꯦꯝꯁꯦ ꯍꯧꯅꯕ ꯇꯧꯔꯦ ꯏꯆꯤꯟ ꯏꯅꯥꯎ ꯃꯌꯥꯝ ꯄꯨꯝꯅꯃꯛ꯫ ꯉꯁꯤ ꯑꯆꯥꯄꯣꯠꯁꯦ ꯁꯤꯗ ꯂꯩꯖꯔꯦ, ꯁꯤꯗ ꯂꯩꯖꯔꯦ, ꯅꯨꯗꯜꯁ ꯂꯩꯖꯔꯦ꯫ ꯑꯗꯨ ꯁꯤ ꯀꯔꯤ, ꯀ꯭ꯔꯤꯁꯅ ꯍꯥꯏꯕ꯭ꯔꯥ, ꯀ꯭ꯔꯤꯁꯅ ꯍꯥꯏꯕ꯭ꯔꯥ, ꯀ꯭ꯔꯤꯁꯅ ꯍꯥꯏꯕ꯭ꯔꯥ, ꯃꯃꯤꯡ ꯈꯪꯗꯦ꯫ ꯀ꯭ꯔꯤꯁꯅ, ꯁꯤꯅ ꯕ꯭ꯌꯨꯇꯤ ꯍꯥꯏꯕ꯭ꯔꯥ ꯀꯩꯅꯣ? ꯁꯤ ꯃꯤꯃꯤ, ꯁꯤꯅ ꯀꯔꯤ? ꯑꯆꯥꯄꯣꯠꯁꯤ ꯃꯃꯤꯡ ꯍꯥꯏꯔꯝꯃꯗꯤ ꯀꯔꯤ, ꯁꯤꯅ ꯀꯔꯤ? ꯀꯨꯔꯀꯨꯔꯦ ꯅꯠꯇꯦ꯫ ꯄꯤꯛꯅꯤꯛ ꯍꯥꯏꯕ, ꯄꯤꯛꯅꯤꯛ ꯍꯥꯏꯕ, ꯄꯤꯛꯅꯤꯛ ꯍꯥꯏꯕ, ꯄꯤꯛꯅꯤꯛ ꯈꯔ ꯈꯪꯗꯦ, ꯄꯪꯍꯥꯏ ꯍꯥꯏꯖꯤꯜꯂꯁꯤ, ꯀ꯭ꯔꯦꯖꯤ ꯀꯣꯗ꯭ꯔꯥ ꯈꯔ ꯄꯪꯍꯥꯏ ꯍꯥꯏꯖꯤꯜꯂꯁꯤ꯫ ꯑꯗꯨ ꯑꯗꯨ ꯅꯣꯏ ꯑꯉꯥꯡꯁꯤꯡꯒꯤ ꯃꯃꯤꯡ ꯍꯥꯏꯔꯒ ꯆꯥꯎꯔꯥꯛꯅ ꯁꯨꯝ ꯍꯣꯔꯦꯟ ꯃꯌꯥꯝ ꯁꯤꯅ ꯃꯌꯥꯝ ꯄꯨꯝꯅꯃꯛ ꯑꯉꯥꯡꯁꯤꯡꯒꯤ ꯃꯃꯤꯡ ꯑꯩꯈꯣꯏꯒꯤ ꯍꯣꯔꯦꯟ ꯌꯦꯡꯕ ꯅꯨꯡꯉꯥꯏꯅꯕ꯫ ꯁꯤꯅ ꯑꯦꯂꯦꯛꯁ, ꯁꯤ ꯑꯕꯤꯅꯥ, ꯁꯤ ꯏꯅꯥꯎ ꯂꯩꯔꯦ, ꯑꯥꯔꯇꯤꯅꯥ, ꯁꯤ ꯇꯝꯐꯥ ꯂꯩꯔꯦ, ꯕꯦꯁꯥ, ꯕꯦꯁꯥ ꯅꯪ ꯃꯃꯤꯡ ꯑꯁꯦꯡꯕ ꯑꯩꯈꯣꯏꯅ ꯕꯦꯁꯥ, ꯕꯦꯁꯥ ꯀꯧꯋꯦ꯫ ꯑꯦꯂꯤꯅꯥ꯫ ꯑꯦꯂꯤꯅꯥ꯫ ꯑꯗꯨꯗꯤ ꯍꯧꯔꯁꯤ, ꯁ꯭ꯇꯥꯔꯠ ꯍꯧꯅꯕ ꯇꯧꯔꯁꯤ꯫ ꯑꯗꯨꯗꯤ ꯃꯇꯝ ꯌꯥꯝ ꯀꯨꯏꯅ ꯂꯧꯗꯅꯕ ꯑꯗꯨꯗꯤ ꯑꯃ ꯑꯩꯈꯣꯏ ꯏꯆꯥꯅꯨꯄꯥ ꯑꯦꯂꯦꯛꯁꯇꯤ ꯍꯥꯟꯅ ꯍꯧꯔꯒꯦ꯫ ꯑꯦꯂꯦꯛꯁ, ꯅꯪ ꯁꯣꯝꯗ ꯂꯩꯔꯣ ꯂꯥꯛꯑꯣ꯫ ꯁꯤ꯫ ꯑꯗꯨꯗꯤ ꯑꯩꯅ ꯀꯦꯃꯦꯔꯥꯃꯦꯟꯗꯤ ꯄꯥꯏꯔꯒꯦ, ꯃꯣꯏ ꯑꯉꯥꯡ ꯀꯩꯅꯣ ꯇꯧꯕꯗꯣ꯫ ꯉꯥꯏꯈꯣ, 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 ꯅꯣꯏ ꯑꯗꯨꯗ ꯑꯩ ꯍꯥꯏꯒꯦ꯫ ꯑꯃꯃꯝ ꯆꯪꯉꯣ꯫ ꯑꯃꯃꯝ ꯈꯛꯇꯪ ꯆꯪꯒꯗꯕꯅꯤ, ꯃꯔꯤꯗꯣ꯫ ꯑꯗꯨ ꯃꯅꯨꯡꯗ ꯑꯃ ꯆꯪꯒꯗꯕ, ꯑꯗꯨ ꯑꯃꯇꯪ ꯑꯃ ꯍꯥꯏꯒꯗꯕ, ꯃꯥꯅ ꯃꯃꯤꯡꯗꯣ ꯍꯥꯏꯒꯗꯕ꯫ ꯆꯪꯉꯣ, ꯑꯃ ꯁ꯭ꯇꯥꯔ ꯌꯥꯔꯦ, ꯑꯃ ꯍꯦꯛꯇ ꯆꯪꯉꯣ ꯌꯥꯔꯦ, ꯅꯣꯏ ꯃꯔꯤ ꯃꯅꯨꯡꯗ꯫ ꯑꯦ, ꯉꯥꯏꯈꯣ, ꯁꯣꯏꯔꯦ꯫ ꯑꯗꯨꯒꯤ ꯁ꯭ꯇꯥꯏꯜ ꯌꯥꯔꯦ꯫ ꯑꯩꯅ ꯍꯥꯏꯗꯤ, ꯌꯦꯡꯊꯣꯛꯄ ꯉꯥꯛꯇꯪ ꯂꯩꯒꯗꯕ ꯃꯥꯅ꯫ ꯈꯔ ꯆꯤꯡꯁꯤꯜꯂꯣ꯫ ꯉꯟꯇ, ꯉꯟꯇ ꯈꯣꯡꯀꯥꯞ ꯑꯗꯨ ꯈꯛꯇꯪ ꯆꯠꯊꯣꯛ꯫ ꯈꯔ ꯍꯟꯇꯣꯛ꯫ ꯍꯜꯂꯣꯗꯤ, ꯅꯣꯏ ꯁꯨꯃꯥꯏꯅ ꯁꯨꯝ ꯀꯩꯅꯣ ꯇꯧꯕ꯫ ꯍꯧꯔꯣ, ꯌꯥꯔꯦ, ꯌꯥꯔꯦ꯫ ꯁꯦ, ꯃꯣꯏ ꯃꯁꯛ ꯂꯣꯏ ꯎꯅꯕ ꯇꯧꯔꯣ, ꯇꯧꯔꯣ꯫ ꯇꯧꯔꯣ, ꯀꯅꯥꯅꯣ ꯃꯔꯤ ꯃꯅꯨꯡꯗ ꯑꯃ ꯆꯪꯉꯣ, ꯑꯗꯨꯒ ꯃꯉꯣꯟꯗ ꯇꯛ ꯂꯧ ꯊꯥꯔꯣ꯫ ꯑꯗꯣ ꯑꯦꯂꯦꯛꯁ, ꯃꯥ ꯅꯪꯅꯅꯦ, ꯑꯩꯅ ꯌꯥꯔꯦ ꯌꯦꯡꯊꯣꯛ ꯍꯥꯏꯔꯒ ꯌꯦꯡꯒꯗꯕ꯫ ꯌꯥꯔꯦ, ꯆꯪꯉꯣ ꯃꯤ ꯑꯃ꯫ ꯀꯅꯥ ꯑꯣꯏꯗꯧ ꯃꯥꯜꯂꯦ? ꯀꯅꯥ ꯑꯣꯏꯗꯧ ꯃꯥꯜꯂꯦ, ꯑꯦꯂꯦꯛꯁ ꯍꯥꯏꯔꯣ꯫ ꯆꯨꯝꯕ ꯂꯥꯟꯕ ꯀꯅꯥ? ꯑꯣꯟꯊꯣꯛ ꯌꯥꯔꯦ, ꯑꯣꯟꯊꯣꯛ ꯍꯥꯏꯔꯣ꯫ ꯀꯅꯥꯅꯣ ꯍꯥꯏꯔꯣ꯫ ꯇꯝꯐꯥ ꯅꯠꯇꯦ, ꯂꯥꯜꯂꯦ꯫ ꯅꯪ ꯏꯁꯩ ꯑꯃ ꯁꯛꯑꯣ, ꯅꯪ ꯀꯩ ꯏꯁꯩꯅꯦ ꯈꯪꯉꯦ, ꯗꯥꯟꯁ ꯅꯪ ꯍꯩꯕ ꯑꯃ ꯇꯧꯔꯣ, ꯑꯦꯛꯇꯤꯡ꯫ ꯑꯃ ꯇꯧꯗꯕ ꯌꯥꯔꯣꯏ꯫ ꯍꯥꯏꯔꯣ꯫ ꯏꯁꯩ ꯑꯃ ꯁꯛꯑꯣ, ꯏꯁꯩ ꯑꯃ ꯅꯪ, ꯏꯁꯩ ꯃꯇꯦꯛ ꯑꯃ ꯁꯛꯑꯣ, ꯏꯁꯩ ꯃꯇꯦꯛ ꯑꯃ ꯁꯛꯂꯣ꯫ ꯑꯦꯅꯤ ꯅꯪ ꯑꯐꯥꯕ ꯑꯃ, ꯑꯐꯥꯕ ꯑꯃ ꯁꯛꯑꯣ꯫ ꯑꯃ ꯍꯦꯛꯇ ꯁꯛꯆꯜꯂꯣ ꯇ꯫ ꯃꯌꯥꯝ ꯅꯨꯡꯉꯥꯏꯅꯕ ꯃꯇꯦꯛ ꯑꯃ ꯁꯛꯆꯜꯂꯣꯕ꯫ ꯗꯥꯟꯁ ꯀꯩꯅꯣ ꯇꯧꯁꯜꯂꯣ, ꯅꯪ ꯑꯃ ꯍꯩꯕ ꯑꯦꯛꯇꯤꯡ ꯑꯃ ꯇꯧꯔꯣ꯫ ꯑꯃ ꯏꯁꯩ ꯑꯃ ꯁꯛ, ꯏꯁꯩ ꯈꯤꯇꯪ ꯐꯥꯕ, ꯏꯁꯩ ꯑꯃ ꯉꯪꯗ꯭ꯔꯅ? ꯍꯩꯅ, ꯀꯩꯅꯣ, ꯁꯛꯀꯦ ꯅꯪ ꯈꯜꯂꯤ, ꯇꯛ ꯐꯣꯡꯗꯣꯛꯎꯅꯦ, ꯀꯔꯤꯝ ꯏꯀꯥꯏꯔꯨꯅꯨ, ꯀꯩꯗꯧꯕꯩ ꯏꯀꯥꯏꯗꯣꯏꯅꯣ? ꯑꯩꯅ ꯐꯣꯡꯅꯤꯡꯕ ꯄꯥꯎꯈꯨꯝꯁꯨ ꯍꯥ꯫ ꯌꯥꯔꯦ꯫ ꯌꯥꯏ, ꯌꯥꯏ, ꯑꯣꯀꯦ꯫ ꯑꯗꯨ ꯅꯪ ꯑꯃꯨꯛ ꯁꯣꯝ ꯂꯩꯔꯣ꯫ ꯑꯗꯣ ꯑꯕꯤꯅꯥꯎ ꯅꯪ ꯑꯃꯨꯛ ꯂꯥꯛꯑꯣ꯫ ꯀꯔꯟ ꯀꯨꯃꯥꯔꯅꯦ ꯁꯤꯗ꯫ ꯀꯔꯟ ꯈꯔ ꯅꯛꯁꯜꯂꯨ, ꯈꯔ ꯅꯛꯁꯜꯂꯨ ꯅꯣꯏ꯫ ꯀꯔꯟ ꯀꯨꯃꯥꯔ꯫ ꯁꯦ, ꯈꯔ ꯅꯛꯁꯜꯂꯨ, ꯅꯛꯁꯜꯂꯨ꯫ ꯌꯥꯔꯦ, ꯁ꯭ꯇꯥꯔꯠ꯫ 1, 2, 3, ꯑꯃ ꯆꯪꯕ ꯌꯥꯔꯦ꯫ ꯀꯛꯊꯠꯂꯒꯦ꯫ ꯑꯃ ꯍꯥꯟꯅ ꯆꯪꯗꯕ ꯃꯤ ꯑꯃꯃꯨꯛ ꯆꯪꯉꯨ꯫ ꯉꯥꯏꯈꯣ, ꯉꯥꯏꯈꯣ꯫ ꯉꯥꯏꯈꯣ, ꯌꯥꯗꯦ, ꯁꯣꯏꯔꯦ꯫ ꯌꯥꯔꯦ, ꯌꯥꯔꯦ꯫ ꯑꯃ ꯁ꯭ꯇꯥꯔꯠ, 1, 2, 3, ꯁ꯭ꯇꯥꯔꯠ ꯍꯧꯔꯣ꯫ ꯑꯣꯟꯊꯣꯛꯄ ꯌꯥꯗꯦꯀꯣ꯫ ꯌꯥꯔꯦ, ꯁ꯭ꯇꯥꯔꯠ, ꯑꯣꯟꯊꯣꯛ ꯌꯥꯔꯦ, ꯀꯅꯥꯅꯣ ꯍꯥꯏꯔꯣ꯫ ꯑꯆꯥꯄꯣꯠ ꯆꯥꯗꯣꯏꯅꯤꯀꯣ, ꯁꯤꯗ ꯑꯆꯥꯄꯣꯠ ꯂꯩ, ꯁꯥꯒꯠꯅꯤꯡ ꯂꯩ꯫ ꯇꯝꯐꯥ, ꯌꯦꯁ, ꯆꯨꯝꯃꯦ꯫ ꯑꯗꯨꯅ ꯑꯄꯥꯝꯕ ꯑꯆꯥꯄꯣꯠ ꯑꯃ ꯂꯧꯔꯣ ꯁꯤꯗꯒꯤ꯫ ꯅꯪ ꯀꯩ ꯆꯥꯅꯤꯡ? ꯀ꯭ꯔꯤꯁꯅ ꯆꯥꯗꯣꯏꯔꯥ, ꯔꯥꯙꯥ ꯆꯥꯗꯣꯏꯔꯥ? ꯀꯩꯅꯣ ꯅꯣꯏ ꯆꯥꯒꯦ꯫ ꯑꯁ, ꯑꯩꯁꯦ ꯆꯥꯕ ꯉꯝꯃꯔꯣꯏ꯫ ꯃꯥ ꯑꯆꯥꯄꯣꯠ ꯑꯃ ꯐꯪꯈ꯭ꯔꯦ꯫ ꯑꯁꯨꯃꯥꯏꯅ ꯅꯣꯏ ꯐꯪꯅꯕꯒꯤꯗꯃꯛꯇ ꯅꯈꯣꯏꯁꯨ ꯆꯨꯝꯅ ꯆꯨꯝꯅ ꯍꯥꯏꯔꯣ꯫ ꯅꯪ ꯁꯣꯝꯗ ꯑꯃꯨꯛ ꯂꯦꯞꯄꯣ꯫ ꯑꯗꯨꯗꯤ ꯀꯅꯥ, ꯏꯅꯥꯎ ꯅꯪ ꯑꯃꯨꯛ ꯂꯥꯛꯑꯣ꯫ ꯑꯁꯤ ꯌꯥꯎꯍꯜꯂꯨ, ꯗꯥꯟꯁ ꯇꯧꯍꯜꯂꯨ꯫ ꯀꯩ ꯗꯥꯟꯁ? ꯌꯥꯔꯦ, ꯀꯅꯥ? ꯂꯥꯜꯂꯦ꯫ ꯅꯪ ꯏꯁꯩ ꯑꯃ ꯗꯥꯟꯁ ꯑꯃ ꯇꯧꯔꯣ, ꯏꯁꯩ ꯑꯃ ꯇꯧꯔꯣ꯫ ꯅꯪ ꯄꯅꯤꯁꯃꯦꯟ꯫ ꯗꯥꯟꯁ ꯇꯧ꯫ ꯏꯁꯩ ꯍꯥꯏꯅ ꯗꯥꯟꯁ ꯍꯦꯛ ꯇꯧꯁꯜꯂꯣ꯫ ꯏꯁꯩ ꯑꯃ꯫ ꯇꯧ, ꯀꯨꯏꯔꯦ ꯑꯃ꯫ ꯑꯃ ꯁꯛꯆꯜꯂꯝꯃꯣꯅꯦ꯫ ꯗꯥꯏꯔꯦ ꯁꯨꯃꯥꯏꯅ꯫ ꯑꯁ, ꯈꯦꯡꯗꯦꯍꯦ, ꯈꯔ ꯀꯩ ꯀꯤꯅꯣ? ꯀꯤꯗꯕꯤ ꯁꯛꯂꯛꯑꯣ ꯏꯁꯩ ꯑꯃ ꯃꯤ ꯃꯌꯥꯝ꯫ ꯗꯥꯟꯁꯇ ꯖꯒꯣꯏꯒ ꯊꯦꯡꯖꯤꯜꯂꯝꯃꯣ꯫ ꯁꯛꯂꯛꯑꯣ ꯏꯁꯩ꯫ ꯏꯁꯩꯅꯤ ꯈꯪꯗꯦ, ꯀꯩꯅꯣ ꯈꯪꯗꯦ꯫ ꯁꯣꯝꯗ ꯌꯦꯡꯉꯣ, ꯁꯣꯝ ꯀꯦꯃꯦꯔꯥ ꯌꯦꯡꯉꯣ ꯑꯗꯨꯒ ꯍꯥꯏꯔꯣ꯫ ꯁꯛꯂꯣ, ꯁꯛꯂꯣ, ꯁꯛꯂꯣ꯫ 1, 2, 3, ꯁꯛꯂꯣ꯫ ꯁꯛꯂꯣ, ꯁꯛꯂꯣ꯫ ꯁꯛꯂꯣ, ꯃꯤ ꯇꯥꯗ ꯉꯥꯏ ꯂꯩ꯫ ꯁꯛꯂꯣ, ꯁꯛꯂꯣ꯫ ꯁꯛꯂꯣ, ꯃꯇꯝ ꯃꯤꯅꯤꯠ ꯃꯌꯥꯝ ꯍꯧꯒꯅꯤ, ꯁꯛꯂꯣ, ꯁꯛꯂꯣ꯫ ꯃꯇꯦꯛ ꯑꯃ ꯁꯛꯂꯣ, ꯌꯥꯔꯦ꯫ ꯄꯅꯤꯁꯃꯦꯟ ꯃꯇꯦꯛ ꯑꯃ ꯁꯛꯂꯣ꯫ ꯑꯗꯨ ꯁꯛꯂꯣ, ꯂꯩꯁꯥ ꯄꯨꯡꯀꯛ ꯐꯥꯔꯛꯀꯦꯔꯥ, ꯄꯥꯈꯪ ꯐꯥꯕꯒꯤ ꯏꯁꯩ ꯁꯛꯀꯦꯔꯥ, ꯈꯔ ꯁꯛꯂꯣ꯫ ꯁꯛꯂꯣ꯫ ꯀꯔꯤ? ꯀꯩ ꯐꯖꯕ ꯂꯩꯔꯥꯡ ꯍꯥꯏꯕ ꯂꯩꯁꯦ꯫ ꯌꯥꯔꯦ, ꯌꯥꯔꯦ꯫ ꯑꯃꯃꯨꯛ꯫ ꯀꯅꯥꯅꯣ? ꯆꯨꯝꯃꯦ꯫ ꯅꯪ ꯑꯆꯥꯄꯣꯠ ꯅꯪ ꯔꯥꯙꯥ ꯂꯧꯔꯣ, ꯀ꯭ꯔꯤꯁꯅ ꯂꯧꯔꯣ, ꯑꯗꯨꯅ ꯂꯧꯔꯣ ꯑꯃ꯫ ꯅꯨꯗꯜꯁ ꯂꯧꯔꯣ꯫ ꯑꯗꯨꯗꯤ ꯑꯃꯨꯛ ꯉꯥꯏꯈꯣ꯫ ꯑꯦꯂꯤꯅꯥ꯫ ꯑꯗꯨꯗꯤ ꯃꯊꯪ ꯅꯦꯛꯁ 1, 2, 3, 4 ꯂꯩꯔ ꯃꯇꯨꯡꯗ, ꯃꯣꯏ ꯑꯍꯨꯝ ꯃꯔꯤ ꯂꯩꯔ ꯃꯇꯨꯡꯗ ꯃꯉꯥꯁꯨꯕꯁꯦ ꯑꯩꯈꯣꯏꯒꯤ ꯑꯦꯂꯤꯅꯥ ꯕꯦꯆꯥꯗ ꯍꯥꯏꯅꯕ ꯂꯥꯛꯑꯣ꯫ ꯁꯣꯝꯗ ꯆꯪꯉꯣ ꯂꯥꯛꯑꯣ꯫ ꯑꯗꯣ ꯅꯃꯣ ꯁꯤ ꯑꯃꯨꯛ ꯃꯥꯁꯨ ꯍꯟꯗꯛ ꯍꯧꯖꯤꯛ ꯔꯥꯙꯥ ꯀ꯭ꯔꯤꯁꯅꯔ ꯀꯩꯅꯣꯔ ꯔꯥꯙꯥ ꯃꯣꯍꯟ ꯅꯪ ꯂꯧꯗꯣꯏ ꯀꯩꯅꯣ ꯑꯄꯥꯝꯕ ꯈꯜꯂꯣ꯫ ꯑꯗꯨꯅ ꯌꯥꯔꯦ꯫ ꯑꯃꯨꯛ 1, 2, 3꯫ 1, 2, 3 ꯂꯩꯊꯣꯛ ꯀꯅꯥꯅ ꯍꯥꯏꯔꯣ? ꯁꯣꯏꯔꯦ, ꯅꯪ ꯏꯁꯩ ꯁꯛꯑꯣ ꯌꯥꯔꯣꯏ, ꯂꯥꯜꯂꯦ꯫ ꯗꯥꯟꯁ, ꯗꯥꯟꯁ꯫ ꯇꯧꯔꯣ, ꯇꯧꯔꯣ꯫ ꯗꯥꯟꯁ ꯅꯪ ꯇꯧꯗꯣꯏ, ꯏꯁꯩ ꯇꯧꯗꯣꯏ ꯇꯧꯔꯣ ꯑꯃ꯫ ꯅꯪ ꯍꯟꯗꯛ ꯇꯧꯔꯤꯕ ꯗꯥꯟꯁ ꯇꯧꯁꯜꯂꯣ꯫ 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 ꯇꯧꯁꯜꯂꯣ ꯃꯤ꯫ ꯋꯥꯔꯤ ꯑꯃ ꯂꯤꯕꯤꯒꯦ, ꯁꯛꯑ ꯇꯧꯁꯜꯂꯣ꯫ ꯁꯛꯑ ꯇꯧꯁꯜꯂꯣ꯫ ꯀꯩꯗꯧꯕꯩ ꯏꯀꯥꯏꯗꯣꯏꯅꯣ ꯃꯤ? ꯅꯪ ꯍꯌꯦꯡ ꯅꯪ ꯐꯣꯟꯗꯒ ꯌꯦꯡꯉ ꯎꯗꯣꯏꯅꯦ ꯅꯪ꯫ ꯅꯪ ꯇꯧꯔ ꯐꯖꯩ ꯐꯖꯗꯦ, ꯊꯤ ꯐꯖꯩ ꯐꯖꯗꯦ ꯀꯥꯗꯣ꯫ ꯇꯧꯔꯣ, ꯇꯧꯔꯣ, ꯃꯣꯏ ꯃꯤꯅꯤꯠ ꯃꯌꯥꯝ ꯍꯧꯔꯦ, ꯇꯧꯔꯣ, ꯁꯠ꯫ ꯇꯧꯁꯜꯂꯣ, ꯑꯃꯃꯨꯛ ꯁꯠ ꯂꯥꯎꯅ ꯍꯣꯔꯦꯟ ꯑꯃꯨꯛ ꯀ꯭ꯔꯤꯁꯅ ꯐꯪꯅꯕ꯫ ꯏꯁꯩ ꯃꯇꯦꯛ ꯑꯃ ꯁꯛ, ꯏꯁꯩ ꯃꯇꯦꯛ ꯑꯃ ꯁꯛ, ꯗꯥꯟꯁ ꯇꯧꯕ ꯌꯥꯏ꯫ ꯏꯀꯥꯏꯅꯨ, ꯀꯔꯤ ꯏꯀꯥꯏꯗꯣꯏꯅꯣ? ꯃꯤ ꯅꯣꯏ ꯍꯌꯦꯡ ꯃꯤ ꯅꯣꯏ ꯃꯌꯥꯝ ꯌꯦꯡꯅꯕ ꯃꯤ ꯃꯌꯥꯝ ꯂꯩꯔꯝꯃꯗꯨꯅꯤ꯫ ꯍꯥꯏꯔꯣ, ꯇꯧꯔꯣ꯫ ꯁꯛꯂꯣ꯫ ꯏꯀꯥꯏꯅꯨ, ꯏꯀꯥꯏꯅꯨ, ꯆꯞ ꯂꯥꯎꯅ꯫ ꯏꯀꯥꯏꯅꯨ, ꯀꯩ ꯏꯀꯥꯏꯗꯣꯏꯅꯣ? ꯁꯛꯂꯣ, ꯁꯛꯂꯣ꯫ ꯇꯥꯛꯂꯣ, ꯃꯇꯦꯛ ꯑꯃꯇꯪ꯫ ꯇꯥꯛ ꯂꯥꯎꯅ ꯁꯛꯂꯣ ꯌꯥꯏ꯫ ꯁꯛꯂꯣ꯫ ꯃꯤ ꯂꯦꯞꯄꯗ ꯃꯈ꯭ꯂꯥꯛ ꯆꯣꯠꯊꯔꯦ, ꯁꯠ ꯁꯠ ꯁꯠ꯫ ꯁꯛꯂꯣ꯫ ꯏꯇꯩꯃ꯫ ꯑꯣ, ꯌꯥꯔꯦ, ꯃꯥ ꯏꯁꯩ ꯁꯛꯄꯤ꯫ ꯁꯛ, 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 ꯁꯛ꯫ ꯃꯇꯦꯛ ꯑꯃ ꯁꯛ ꯁꯛꯂꯣ, ꯀꯩꯗꯧꯕꯩ ꯏꯀꯥꯏꯗꯣꯏꯅꯣ? ꯁꯛ, ꯏꯀꯥꯏꯕ ꯌꯥꯗꯦ꯫ ꯇꯛ ꯏꯀꯥꯏꯕ ꯌꯥꯗꯦ, ꯇꯛ ꯇꯛ ꯁꯛꯇꯣꯛꯑꯣ꯫ ꯑꯦ, ꯀꯩꯗꯧꯕꯒꯤ ꯃꯤ ꯏꯁꯩ ꯁꯛꯄ ꯐꯨꯔꯛꯀꯗ꯭ꯔꯥ ꯅꯉꯣꯟꯗ ꯃꯤ ꯃꯌꯥꯝꯅ? ꯏꯀꯥꯏꯕ ꯌꯥꯗꯦ, ꯀꯔꯤꯝ ꯏꯀꯥꯏꯕ ꯌꯥꯗꯦ, ꯀꯔꯤꯝ ꯈꯜꯂꯨꯅꯨ, ꯁꯛꯑꯣ꯫ ꯁꯛꯂꯣ, ꯇꯔꯥ, ꯑꯩ ꯃꯈꯣꯟ ꯊꯣꯛꯂꯦ꯫ 1, 2, 3, ꯍꯧꯔꯣ, ꯁ꯭ꯇꯥꯔꯠ꯫ ꯁꯛꯑꯣ, ꯁꯛꯑꯣ꯫ ꯁꯛꯑꯣ꯫ ꯁꯥꯃꯤꯅꯥ ꯃꯤꯅꯥ ꯁꯛꯀꯦꯔꯥ? ꯌꯣꯡ, ꯀꯔꯤ, ꯌꯣꯡ꯫ ꯑꯗꯨꯗꯤ ꯗꯗꯥ ꯃꯆꯥ ꯅꯪ ꯑꯣꯏꯅ ꯁꯛꯑꯣ꯫ ꯗꯗꯥ ꯃꯆꯥ ꯅꯪ ꯑꯣꯏꯅ ꯁꯛꯑꯣ꯫ ꯅꯪ ꯁꯛꯑꯣ꯫ ꯇꯞꯇꯥꯏ ꯁꯤ ꯏꯁꯩ ꯁꯛꯆꯜꯂꯣ꯫ ꯑꯩꯔꯣ? ꯅꯪ ꯁꯛꯀꯥꯏꯔꯣ, ꯅꯪ ꯑꯣꯏꯅ꯫ ꯅꯪ ꯁꯛꯑꯣ꯫ ꯀꯨꯀꯤ ꯏꯁꯩ ꯁꯛꯑꯣ, ꯀꯨꯀꯤ ꯂꯦꯡ꯫ ꯁꯛꯑꯣ꯫ ꯁꯛꯑꯣ꯫ ꯑꯗꯨꯗꯤ ꯑꯃꯃꯨꯛ ꯀꯩꯅꯣ ꯇꯧꯔꯁꯤ꯫ ꯑꯩ ꯌꯥꯎ, ꯌꯥꯎ, ꯌꯥꯎ꯫ ꯌꯥꯎ, ꯌꯥꯎ, ꯌꯥꯎ꯫ ꯏꯁꯩ ꯁꯛꯑꯣ, ꯀꯨꯀꯤ ꯏꯁꯩ ꯁꯛꯑꯣ꯫ ꯀꯨꯀꯤꯒꯤ ꯏꯁꯩ ꯁꯛꯑꯣ꯫ ꯗꯥꯟꯁꯀ ꯇꯧꯁꯜꯂꯣ꯫ ꯄ꯭ꯔꯤꯊꯤꯕꯤꯗ ꯂꯩꯇꯦ ꯀꯦꯒꯅꯤ ꯍꯥꯏꯕ ꯂꯝ꯫ ꯃꯄꯥ ꯄꯨꯛꯆꯤꯡꯅꯗꯤ ꯗꯥꯟꯁꯀ ꯇꯧ, ꯗꯥꯟꯁ ꯇꯧ꯫ ꯀꯟꯅ ꯁꯛꯑꯣ, ꯀꯟꯅ ꯁꯛꯑꯣ, ꯀꯟꯅ꯫ ꯑꯥꯏꯁ, ꯅꯩꯔꯦ ꯃꯥꯏ ꯃꯤꯁꯤꯁꯤ꯫ ꯑꯗꯨꯗꯤ ꯍꯟꯗꯛ ꯑꯅꯤꯁꯨꯕ ꯐꯥꯔꯁ ꯔꯥꯎꯟ ꯂꯣꯏꯈ꯭ꯔꯦ꯫ ꯑꯗꯨꯗꯤ ꯐꯥꯔꯁ ꯔꯥꯎꯟ ꯂꯣꯏꯔ ꯃꯇꯨꯡꯁꯤꯗ ꯑꯅꯤꯁꯨꯕ ꯔꯥꯎꯟ, ꯑꯅꯤꯁꯨꯕ ꯔꯥꯎꯟ꯫ ꯉꯥꯏꯈꯣ, ꯂꯩꯀꯣ, ꯑꯇꯩ꯫ ꯐꯥꯔꯁ ꯔꯥꯎꯟ ꯂꯣꯏꯈ꯭ꯔꯦ꯫ ꯐꯥꯔꯁ ꯔꯥꯎꯟ ꯂꯣꯏꯈ꯭ꯔꯦ꯫ ꯑꯗꯨꯗꯤ ꯁꯦꯀꯦꯟ ꯔꯥꯎꯟ ꯑꯃꯨꯛ, ꯁꯦꯀꯦꯟ ꯔꯥꯎꯟ ꯑꯃꯨꯛ ꯍꯧꯔꯁꯤ ꯂꯥꯎ꯫ ꯁꯤ ꯆꯪꯂꯣ꯫ ꯁꯦꯀꯦꯟ ꯔꯥꯎꯟ, ꯁꯦꯀꯦꯟ ꯔꯥꯎꯟ, ꯂꯥꯛꯑꯣ, ꯂꯥꯛꯑꯣ, ꯂꯥꯛꯑꯣ꯫ ꯁꯦ, ꯅꯣꯏ ꯍꯧꯖꯤꯛ ꯔꯥꯙꯥ ꯀ꯭ꯔꯤꯁꯅ ꯀꯩꯅꯣ ꯂꯣꯏ ꯐꯪꯒꯗꯣꯏꯅꯤ, ꯂꯥꯛꯑꯣ꯫ ꯁꯦ, ꯕꯦꯁꯥ, ꯁꯤ ꯅꯦꯞꯁꯤꯜꯂꯣ꯫ ꯋꯥꯟ, ꯇꯨ, ꯊ꯭ꯔꯤ, ꯁ꯭ꯇꯥꯔꯠ꯫ ꯑꯃ ꯀꯅꯥꯅꯣꯝ ꯆꯪꯉꯣ꯫ ꯀꯅꯥꯅꯣ? ꯆꯨꯝꯃꯤ꯫ ꯁꯤ ꯑꯆꯥꯄꯣꯠ ꯑꯄꯥꯝꯕ ꯑꯃ ꯈꯜꯂꯣ ꯂꯥꯛꯑꯣ꯫ ꯔꯥꯙꯥ ꯃꯣꯍꯟ ꯂꯧꯒꯦꯔꯥ? ꯑꯗꯒꯤ ꯃꯤꯃꯤ ꯂꯧꯒꯦꯔꯥ? ꯄꯄꯥ ꯂꯧꯒꯦꯔꯥ? ꯃꯃꯥ ꯂꯧꯒꯦꯔꯥ? ꯂꯧꯔꯣ꯫ ꯑꯣꯀꯦ꯫ ꯃꯥ ꯑꯆꯥꯄꯣꯠ ꯑꯃ ꯐꯪꯉꯦ꯫ ꯀꯅꯥꯅ ꯑꯆꯥꯄꯣꯠ ꯐꯪꯉꯦ ꯍꯧꯖꯤꯛ? ꯑꯣ, ꯅꯣꯏ ꯑꯍꯨꯝ ꯐꯪꯉꯦ꯫ ꯑꯣꯀꯦ, ꯑꯗꯨ ꯁꯦꯀꯦꯟ ꯁꯨꯕ ꯑꯕꯤꯅꯥꯎ ꯊꯣꯛꯂꯛꯑꯣ꯫ ꯁꯦꯀꯦꯟ ꯔꯥꯎꯟ, ꯊꯥꯔꯠ ꯔꯥꯎꯟꯗ ꯂꯣꯏꯁꯤꯟꯅꯅꯤꯀꯣ꯫ One, two, three. One, two, three, ꯑꯃ꯫ ꯋꯥꯟ, ꯇꯨ, ꯊ꯭ꯔꯤ, ꯑꯃ ꯆꯪꯉꯣ꯫ ꯀꯅꯥꯅꯣ ꯅꯣꯏ ꯑꯍꯨꯝ, ꯅꯣꯏ ꯑꯍꯨꯝ ꯃꯔꯛꯇ ꯑꯃ, ꯑꯦꯅꯤ ꯑꯃ ꯆꯪꯕ ꯌꯥꯏ꯫ ꯅꯠꯇꯦ꯫ ꯅꯣꯏ ꯑꯆꯥꯄꯣꯠ ꯑꯌꯥꯝꯕ ꯂꯣꯏ ꯐꯪꯅꯔꯕ? ꯇꯝꯐꯥ ꯈꯛꯇꯪ ꯉꯥꯏꯔꯦ, ꯂꯣꯏ ꯐꯪꯉꯦ? ꯔꯥꯎꯟ ꯑꯃ ꯐꯪꯉꯦ? ꯔꯥꯎꯟ ꯑꯃ ꯂꯣꯏ ꯐꯪꯉꯦ꯫ ꯑꯗꯨꯅ ꯂꯥꯁ ꯐꯥꯏꯅꯦꯜ, ꯊꯥꯔꯠ ꯔꯥꯎꯟ, ꯑꯔꯣꯏꯕ ꯐꯥꯏꯅꯦꯜꯅꯤ ꯁꯤꯗ, ꯐꯥꯏꯅꯦꯜ ꯑꯣꯏꯗꯣꯏꯅꯤ ꯁꯤꯗꯩꯗ꯫ ꯑꯗꯨꯗꯤ ꯁꯣꯝ ꯅꯥꯀꯟꯗꯒꯤ ꯀꯩꯅꯣꯗꯒꯤ ꯍꯧꯔꯦ, ꯁꯣꯝ ꯅꯥꯀꯟꯗꯒꯤ ꯍꯧꯔꯦ, ꯁꯨꯝ ꯉꯁꯥꯏꯗꯒꯤ ꯑꯦꯂꯦꯛꯁꯇꯒꯤ ꯑꯗꯨꯝ ꯍꯧ ꯂꯩꯔꯦꯕꯀꯣ꯫ ꯑꯗꯩ ꯁꯣꯝ ꯅꯥꯀꯟꯗꯒꯤ ꯑꯩꯈꯣꯏ ꯑꯦꯂꯤꯅꯥ, ꯕꯤꯁꯥ, ꯑꯦꯂꯤꯅꯥꯗꯒꯤ ꯑꯃꯨꯛ ꯂꯥꯛꯑꯣ꯫ ꯁꯤꯗ ꯂꯥꯛꯑꯣ, ꯂꯦꯞꯄꯣ ꯂꯥꯛꯑꯣ꯫ ꯑꯩꯈꯣꯏ ꯏꯆꯥꯅꯨꯄꯤ ꯋꯥꯔꯜ ꯃꯤꯁ ꯉꯥꯛꯇꯅꯤ ꯂꯥꯛꯑꯣ꯫ 1, 2, 3, ꯁ꯭ꯇꯥꯔꯠ꯫ 1, 2, 3, ꯌꯥꯔꯦ꯫ ꯁꯣꯏꯔꯦ, ꯔꯣꯡ꯫ ꯏꯁꯩ ꯁꯛꯑꯣ꯫ ꯉꯁꯥꯏ ꯁꯛꯈꯤꯗꯦ, ꯍꯟꯗꯛꯇꯤ ꯂꯥꯁ ꯔꯥꯎꯟꯅꯤ꯫ ꯁꯛꯑꯣ꯫ ꯆꯠꯂꯣ, ꯁꯛꯑꯣ꯫ ꯇꯞꯇꯥꯒꯤ ꯏꯁꯩꯔ, ꯃꯟꯗꯥꯒꯤꯔ, ꯀꯃꯂꯥꯒꯤꯔ, ꯀꯩꯅꯣꯒꯤꯔ, ꯕꯂꯥꯒꯤꯔ, ꯀꯩꯅꯣ ꯑꯄꯥꯝꯕ ꯑꯃ ꯁꯛꯑꯣ꯫ ꯇꯧꯈꯠꯂꯣ, ꯗꯛ, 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 ꯗꯛ ꯇꯧꯈꯠꯂꯣ꯫ ꯌꯥꯝ ꯐꯖꯔꯦ꯫ ꯑꯗꯨꯏ ꯑꯃꯨꯛ ꯂꯥꯛꯑꯣ꯫ ꯇꯝꯐꯥ ꯑꯃꯨꯛ ꯁꯦꯀꯦꯟ ꯔꯥꯎꯟ, ꯌꯥꯔꯦ꯫ 1, 2, 3, ꯁ꯭ꯇꯥꯔꯠ꯫ ꯑꯔꯣꯏ ꯐꯥꯏꯅꯦꯜ ꯌꯥꯝ ꯆꯦꯛꯁꯤꯟꯅ ꯇꯧꯔꯣ꯫ ꯅꯣꯏ ꯍꯧꯖꯤꯛ ꯑꯆꯥꯄꯣꯠ ꯑꯁꯤ ꯁꯥꯏꯀꯜꯒꯤ ꯑꯆꯥꯄꯣꯠꯁꯤꯡ, ꯁꯥꯏꯀꯜꯗ ꯂꯩꯕ ꯑꯆꯥꯄꯣꯠꯁꯤꯡ ꯂꯣꯏ ꯂꯧꯗꯣꯏꯅꯤ꯫ 1, 2, 3, ꯌꯥꯔꯦ, ꯁ꯭ꯇꯥꯔꯠ꯫ ꯍꯥꯏꯔꯣ꯫ ꯔꯣꯡ꯫ ꯁꯣꯏꯔꯦ꯫ ꯁꯛꯑꯣ, ꯁꯛꯑꯣ꯫ ꯏꯁꯩ, ꯁꯛꯑꯣ, ꯃꯇꯦꯛ ꯃꯇꯦꯛ ꯁꯛꯑꯣ꯫ ꯌꯥꯝ ꯁꯥꯡꯒꯅꯤ ꯉꯁꯤ ꯚꯤꯗꯤꯑꯣꯁꯦ, ꯑꯗꯨꯅ꯫ ꯏꯟꯈꯠꯂꯛꯄꯒꯤ ꯆꯍꯤꯁꯦ꯫ ꯑꯣ, ꯑꯗꯨꯃꯥꯏꯅ꯫ ꯑꯗꯨꯗꯤ ꯅꯦꯛꯁ꯫ ꯑꯥꯔꯇꯤꯅꯥ, ꯏꯅꯥꯎ ꯑꯥꯔꯇꯤꯅꯥ, ꯂꯥꯛꯑꯣ꯫ 1, 2, 3, ꯁ꯭ꯇꯥꯔꯠ꯫ 1, 2, 3, ꯁ꯭ꯇꯥꯔꯠ꯫ 1, 2, 3, ꯌꯦꯡꯕ ꯌꯥꯔꯦ꯫ ꯔꯣꯡ꯫ ꯏꯁꯩ ꯁꯛꯑꯣ꯫ ꯗꯥꯏꯂꯣꯛꯅꯤ, ꯏꯁꯩ ꯅꯠꯇꯦ꯫ ꯅꯪ ꯅꯈꯨꯠ ꯂꯧꯊꯣꯛꯑꯣ, ꯅꯃꯥꯏ ꯈꯨꯝꯒꯅꯨ꯫ ꯌꯥꯔꯦ꯫ ꯑꯗꯨꯗꯒꯤ ꯂꯥꯛꯑꯣ, ꯑꯕꯤꯅꯥ꯫ ꯃꯤꯁ ꯑꯕꯤꯅꯥ, ꯋꯥꯔꯜ ꯃꯤꯁ꯫ ꯃꯃꯤꯠꯇ ꯄꯥꯡꯊꯣꯛꯄ ꯀꯩꯗꯧꯒꯦ? 1, 2, 3꯫ Let's GO, start ꯍꯥꯏꯕ ꯌꯥꯔꯦ꯫ ꯀꯅꯥꯅꯣ ꯍꯥꯏꯔꯣ꯫ ꯃꯨꯟꯅ ꯈꯜꯂꯒ ꯃꯨꯟꯅ ꯌꯦꯡꯉꯒ ꯌꯥꯝ ꯑꯇꯦꯟꯕ ꯃꯇꯝꯗ ꯍꯥꯏꯔꯣ꯫ ꯁꯦꯀꯦꯟ 2ꯗ ꯉꯥꯏꯔꯦ, ꯍꯥꯏꯔꯣ, ꯁꯠ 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 ꯍꯥꯏꯔꯣ꯫ ꯑꯆꯥꯄꯣꯠꯁꯦ ꯑꯁꯤ ꯉꯥꯏꯔ ꯂꯩꯔꯕꯅꯤꯅ ꯂꯧꯅꯕꯒꯤꯗꯃꯛꯇ ꯁꯥꯏꯀꯜ ꯃꯊꯛꯇ ꯇꯣꯡꯉ ꯂꯩꯔꯦ ꯑꯆꯥꯄꯣꯠꯁꯤꯡꯁꯦ꯫ ꯂꯝꯖꯦꯟ ꯆꯦꯟꯗꯣꯏ ꯅꯣꯏ ꯃꯈꯣꯡ ꯊꯥꯡꯒꯠꯂ ꯆꯠꯇꯣꯏ ꯅꯣꯏ ꯅꯅꯥꯛꯇ ꯆꯦꯟꯗꯣꯏ ꯉꯥꯏ ꯂꯩꯔꯦ꯫ ꯑꯆꯥꯄꯣꯠ ꯆꯪꯒꯗꯧ ꯉꯥꯏ ꯂꯩꯔꯦ꯫ ꯑꯆꯥꯄꯣꯠꯇꯣ ꯆꯦꯟꯖꯟꯗꯣꯏ ꯅꯅꯥꯛꯇ ꯆꯦꯟꯗꯣꯏ ꯉꯥꯏ ꯂꯩꯔꯦ꯫ ꯁꯠ ꯁꯠ ꯍꯥꯏꯔꯣ꯫ ꯁꯦꯀꯦꯟ 1ꯇ ꯉꯥꯏꯔꯦ꯫ ꯁꯦꯀꯦꯟ ꯇꯪꯈꯥꯏ ꯑꯃꯇ ꯉꯥꯏꯔꯦ꯫ ꯔꯣꯡ꯫ ꯏꯅꯥꯎ꯫ ꯏꯅꯥꯎ꯫ ꯏꯁꯩ ꯁꯛꯑꯣ, ꯏꯁꯩ ꯁꯛꯑꯣ꯫ ꯌꯥꯝ ꯊꯨꯕꯤꯗꯤ ꯏꯁꯩ꯫ ꯆꯠꯂꯣ꯫ ꯁꯦꯀꯦꯟ 2 ꯉꯥꯏꯔꯦ, ꯏꯁꯩ ꯁꯛꯑꯣ, ꯁꯠ ꯁꯠ ꯍꯥꯏꯔꯣ꯫ ꯀꯞꯊꯣꯛꯑꯣ ꯑꯗꯨ꯫ ꯑꯉꯧꯕ ꯂꯩꯆꯤꯟꯅ꯫ ꯀꯩꯅꯣ ꯁꯤ ꯑꯉꯧꯕ ꯂꯩꯆꯤꯟ ꯇꯧꯔꯁꯤ ꯃꯥꯒꯤ꯫ ꯌꯥꯏ, ꯌꯥꯏ꯫ ꯀꯞꯄꯨ ꯀꯞꯄꯤ ꯀꯩꯅꯣ ꯏꯁꯩ ꯁꯛꯄ꯫ ꯃꯤꯁꯇꯔ ꯑꯦꯂꯦꯛꯁ, ꯏꯅꯥꯎ ꯑꯦꯂꯦꯛꯁ, ꯑꯗꯨꯗꯤ ꯌꯥꯔꯦ, ꯁ꯭ꯇꯥꯔꯠ, 1, 2, 3, ꯁ꯭ꯇꯥꯔꯠ꯫ ꯌꯥꯔꯦ, 1, 2, 3, ꯁ꯭ꯇꯥꯔꯠ꯫ ꯇꯝꯐꯥ꯫ Yes, okay, right. Winner of, ꯑꯔꯣꯏꯕꯒꯤ ꯋꯤꯅꯔ ꯇꯥꯔꯦ ꯃꯥꯅ꯫ ꯁꯤꯗꯤ ꯑꯄꯥꯝꯕ ꯑꯆꯥꯄꯣꯠ ꯑꯃ ꯂꯧꯔꯣ, ꯑꯆꯥꯄꯣꯠ ꯑꯅꯤ ꯂꯧꯔꯣ, ꯋꯤꯅꯔ ꯇꯥꯕꯒꯤ ꯃꯥꯅ꯫ ꯃꯇꯥꯡ ꯁ꯭ꯋꯥꯏꯗ ꯏꯆꯤꯟ ꯏꯅꯥꯎ ꯃꯌꯥꯝ ꯄꯨꯝꯅꯃꯛ ꯉꯁꯤꯒꯤ ꯑꯣꯏꯅꯗꯤ ꯒꯦꯝ ꯁ꯭ꯋꯥꯏꯗ ꯂꯣꯏꯁꯤꯟꯖꯔꯒꯦ꯫ ꯃꯊꯪꯗ ꯑꯩꯈꯣꯏꯒꯤ ꯁꯤꯗ ꯂꯩꯔꯤꯕ ꯑꯩꯈꯣꯏꯒꯤ ꯏꯟꯈꯠꯂꯛꯏꯕ ꯑꯉꯥꯡꯁꯤꯡ ꯂꯣꯏꯅꯃꯛ ꯇꯧꯔꯒ ꯃꯊꯪꯗ ꯒꯦꯝ ꯅꯨꯡꯉꯥꯏ ꯅꯨꯡꯉꯥꯏꯕ ꯄꯨꯔ ꯂꯥꯛꯆꯒꯦ꯫ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ ꯉꯁꯤꯒꯤꯗꯤ꯫